ꯍꯜꯂꯣ, ꯃꯌꯥꯝ ꯅꯨꯡꯉꯥꯏꯕꯤꯔꯤ? ꯑꯩꯒꯤ ꯚꯤꯗꯤꯑꯣ ꯌꯦꯡꯕꯤꯕꯒꯤꯗꯃꯛꯇ ꯃꯌꯥꯝꯕꯨ ꯑꯩꯅ ꯊꯥꯒꯠꯄ ꯐꯣꯡꯗꯣꯛꯆꯔꯤ, ꯑꯗꯨꯒ ꯃꯌꯥꯝꯕꯨ ꯑꯩꯅ ꯈꯨꯔꯨꯝꯖꯔꯤ꯫ ꯑꯍꯥꯟꯕꯃꯛꯇꯗ ꯉꯁꯤꯒꯤ ꯑꯦꯄꯤꯁꯣꯗ ꯍꯥꯏꯒꯗ꯭ꯔꯥ, ꯉꯁꯤꯒꯤ ꯚꯤꯗꯤꯑꯣꯁꯦ ꯃꯇꯥꯡꯗ ꯑꯩ ꯍꯥꯏꯖꯔꯛꯀꯦ꯫ ꯉꯁꯤꯒꯤ ꯚꯤꯗꯤꯑꯣꯁꯤꯅ ꯑꯩ ꯍꯧꯖꯤꯛ ꯂꯟꯗꯟ ꯍꯤꯊ꯭ꯔꯣ, ꯌꯨꯅꯥꯏꯇꯦꯗ ꯀꯤꯡꯗꯝ ꯑꯗꯨꯗ ꯂꯩꯌꯦꯕꯀꯣ꯫ ꯑꯁꯤ ꯃꯐꯝꯁꯤꯗ ꯂꯩ꯫ ꯑꯗꯣ ꯍꯧꯖꯤꯛ ꯁꯤꯗ ꯄꯨꯡ 10 ꯇꯥꯔꯦ, ꯑꯗꯨꯒ ꯏꯟꯗꯤꯌꯥꯗ ꯄꯨꯡ 10, 1:30 ꯑꯗꯨꯃꯥꯏꯅ ꯇꯥꯔꯝꯃꯅꯤ ꯍꯧꯖꯤꯛꯁꯦ꯫ ꯄꯨꯡ 2:30, 3 ꯑꯗꯨꯃꯥꯏꯅ ꯈꯦꯠꯅꯩꯌꯦꯕꯀꯣ꯫ ꯑꯗꯨꯗꯨꯒ ꯍꯧꯖꯤꯛꯁꯦ ꯅꯣꯡꯁꯨ ꯃꯪꯉꯤ ꯉꯁꯤꯁꯦ꯫ ꯑꯗꯣ ꯑꯩ ꯍꯧꯖꯤꯛ ꯃꯄꯥꯟꯗ ꯆꯠꯄꯒꯤ ꯄ꯭ꯂꯥꯟꯅꯦꯕꯀꯣ꯫ ꯃꯄꯥꯟꯗ ꯆꯠꯄꯒꯤ ꯄ꯭ꯂꯥꯟꯁꯦ ꯀꯗꯥꯏꯗ ꯆꯠꯇꯣꯏꯅꯣ ꯍꯥꯏꯕ ꯃꯇꯝꯗ, ꯁꯤꯒꯤ ꯚꯤꯗꯤꯑꯣꯁꯤꯒꯤ ꯃꯅꯨꯡꯗ ꯅꯣꯏꯅ ꯎꯕ ꯐꯪꯗꯣꯏꯁꯦ ꯉꯁꯤꯒꯤ ꯂꯟꯗꯟ ꯑꯥꯏ, then big ꯕꯦꯟ, ꯑꯗꯨꯒ ꯂꯟꯗꯟ ꯕ꯭ꯔꯤꯖ꯫ ꯑꯁꯤ ꯃꯐꯝꯁꯦ ꯆꯠꯀꯅꯤ꯫ ꯑꯗꯨꯒ ꯃꯔꯛ ꯊꯦꯡꯅꯕ ꯑꯣꯄꯟ ꯕ꯭ꯔꯤꯖ ꯀꯥꯏꯅ ꯂꯩꯌꯦꯕꯀꯣ, ꯑꯗꯨ ꯃꯌꯥꯝꯗꯣ ꯌꯦꯡꯍꯜꯂꯛꯀꯦ꯫ ꯑꯗꯨꯗꯨꯒ ꯑꯩ ꯚꯤꯗꯤꯑꯣꯁꯦ ꯅꯝꯕ ꯍꯩꯇꯕꯒꯤ ꯑꯩꯉꯣꯟꯗ ꯌꯥꯝꯅ ꯀꯟꯐ꯭ꯌꯨꯖꯟ, ꯑꯩꯉꯣꯟꯗ ꯃꯌꯥꯝ ꯗꯥꯎꯠ ꯃꯌꯥꯝ ꯑꯃ ꯂꯩ꯫ ꯑꯗꯣ ꯅꯣꯏ ꯃꯌꯥꯝꯅ ꯌꯦꯡꯉꯒ ꯀꯃꯥꯏꯅ ꯇꯧꯔꯒ ꯏꯝꯄ꯭ꯔꯨꯞ ꯇꯧꯒꯅꯤ, ꯑꯗꯨꯒ ꯀꯃꯥꯏꯅ ꯐꯖꯍꯟꯒꯅꯤ ꯚꯤꯗꯤꯑꯣꯁꯦ, ꯑꯩꯅ ꯀꯃꯥꯏꯅ ꯋꯥ ꯉꯥꯡꯒꯗꯧꯕ, ꯑꯗꯨ ꯀꯔꯝꯕ ꯑꯦꯡꯒꯜꯗ ꯅꯝꯒꯗꯧꯕ ꯍꯥꯏꯕꯗꯣ, ꯑꯗꯣ ꯅꯣꯏ ꯃꯌꯥꯝꯅ ꯑꯩꯉꯣꯟꯗ ꯍꯥꯏꯗ꯭ꯔꯒꯗꯤ ꯑꯩ ꯈꯪꯉꯣꯏꯕ꯫ ꯑꯗꯣ ꯅꯣꯏꯅ ꯃꯃꯥꯡꯗ ꯚꯤꯗꯤꯑꯣ ꯑꯍꯥꯟꯕ ꯊꯥꯒꯠꯄ ꯃꯇꯝꯗ ꯃꯌꯥꯝꯅ ꯁꯞꯄꯣꯔꯠ ꯇꯧꯕꯤꯔꯛꯄ, ꯑꯗꯨꯒ ꯅꯣꯏ ꯃꯌꯥꯝꯅ ꯁꯤ ꯇꯧ, ꯁꯤ ꯇꯧ ꯍꯥꯏꯔꯛꯄ ꯃꯌꯥꯝꯗꯨꯅ ꯑꯩꯉꯣꯟꯗ ꯀꯥꯟꯅꯕ ꯑꯃ ꯑꯣꯏꯔꯒ, ꯌꯥꯝ ꯊꯤꯅ ꯀꯥꯟꯅꯔꯒ ꯁꯦꯀꯦꯟ ꯇꯥꯏꯝ ꯚꯤꯗꯤꯑꯣꯗ ꯏꯝꯄ꯭ꯔꯨꯞ ꯇꯧꯋꯦ, ꯑꯗꯒꯤ ꯊꯔꯗ ꯇꯥꯏꯝꯗ ꯇꯧꯋꯦ꯫ ꯑꯗꯨ ꯅꯣꯏꯅ ꯌꯦꯡꯉꯒ ꯃꯌꯥꯝꯅ ꯍꯥꯏꯕꯤꯔꯛꯑꯒꯗꯤ ꯍꯦꯟꯅ ꯏꯝꯄ꯭ꯔꯨꯞ ꯇꯧꯒꯅꯤꯅ ꯈꯜꯂꯦ꯫ ꯑꯗꯣ thank you so much ꯑꯩꯒꯤ ꯃꯃꯥꯡꯗ ꯚꯤꯗꯤꯑꯣ ꯌꯦꯡꯉꯒ ꯑꯩꯕꯨ ꯅꯣꯏ ꯃꯌꯥꯝ ꯊꯥꯒꯠꯄꯤꯔꯛꯄꯒꯤꯗꯃꯛꯇ꯫ ꯑꯗꯨꯕꯨ ꯑꯩꯅ ꯁꯦꯝꯖꯔꯤꯕ ꯃꯔꯝ ꯍꯥꯏꯔꯒꯗꯤ ꯑꯩ ꯐꯥꯎꯖꯒꯦ ꯅꯠꯇ꯭ꯔꯒ ꯑꯩꯅ ꯁꯣ ꯑꯣꯐ ꯇꯧꯕ ꯑꯗꯨꯒꯨꯝꯕ ꯑꯩ ꯀꯩꯝꯇ ꯂꯩꯖꯗꯦ꯫ ꯑꯩꯒꯤ ꯄꯔꯁꯅꯦꯜꯂꯤ ꯍꯥꯏꯒꯗ꯭ꯔꯥ, ꯑꯩ ꯄꯦꯁꯅꯦꯠꯂꯤ ꯑꯩꯒꯤ ꯏꯁꯥꯒꯤ ꯑꯣꯏꯅ ꯄꯥꯝꯖꯕꯒꯤ ꯇꯧꯕꯅꯦ꯫ ꯑꯗꯨ ꯅꯣꯏ ꯃꯌꯥꯝꯗ ꯁꯤꯌꯔ ꯇꯧꯔꯛꯄꯅꯦ꯫ ꯑꯗꯣ ꯃꯌꯥꯝꯅ ꯅꯨꯡꯁꯤꯕꯤꯗꯨꯅ ꯁꯨꯝ ꯌꯦꯡꯕꯤꯔꯒ ꯀꯣꯃꯦꯟ ꯄꯤꯕꯤꯗꯨꯅ ꯁꯤꯌꯔ ꯇꯧꯕꯤꯕ ꯈꯣꯠꯄ ꯇꯧꯕꯒꯤ ꯋꯥꯅꯦ꯫ I'm really happy for that. ꯑꯗꯣ ꯃꯇꯨꯡꯗꯁꯨ ꯑꯗꯨꯝ ꯚꯤꯗꯤꯑꯣ ꯃꯌꯥꯝ ꯅꯝꯃꯛꯈꯤꯅꯤ, ꯅꯝꯁꯨ ꯅꯝꯈꯤꯒꯅꯤ꯫ ꯑꯗꯣ ꯃꯤꯅ ꯄꯥꯝꯕ ꯄꯥꯝꯗꯕ ꯑꯩ ꯈꯪꯗꯦ, ꯑꯩ ꯏꯁꯥꯅ ꯄꯥꯝꯖꯅ ꯇꯧꯕꯅꯦ꯫ ꯑꯗꯣ ꯉꯁꯤꯒꯤ ꯃꯐꯝꯁꯦ ꯀꯔꯥꯏ ꯀꯔꯥꯏ ꯆꯠꯀꯗꯣꯏꯅꯣ ꯍꯥꯏꯕꯗꯣ ꯌꯦꯡꯉꯨꯔꯁꯤ ꯄꯨꯟꯅ꯫ ꯑꯗꯨꯗꯨꯒ ꯑꯩ ꯃꯐꯝ ꯃꯐꯝ ꯃꯊꯪ ꯃꯊꯪ ꯎꯠꯆꯔꯛꯑꯒꯦꯀꯣ꯫ Thank you so much, bye. ꯑꯩ ꯍꯧꯖꯤꯛ ꯃꯄꯥꯟꯗ ꯊꯣꯛꯂꯛꯑꯦ, ꯑꯗꯨꯗꯨꯒ ꯐ꯭ꯔꯤ ꯕꯁ ꯑꯃ ꯇꯣꯡꯗꯣꯏꯅꯦꯕ꯫ ꯑꯗꯨ ꯐ꯭ꯔꯤ ꯕꯁꯁꯦ ꯇꯣꯡꯉꯒ ꯁꯦꯟꯇ꯭ꯔꯦꯜ ꯆꯠꯇꯣꯏꯅꯦ꯫ ꯁꯦꯟꯇ꯭ꯔꯦꯜꯗ ꯑꯗꯣ ꯁꯤꯗꯩꯁꯤꯗ ꯇꯣꯡꯕ ꯃꯇꯝꯗ ꯀꯩꯅꯣ, ꯄꯥꯎꯟ ꯑꯗꯨꯝ ꯌꯥꯝꯗ꯭ꯔꯕꯗ 3-4 ꯄꯥꯎꯟ ꯑꯗꯨꯃꯥꯏꯅ ꯂꯧꯋꯦꯕꯀꯣ꯫ ꯑꯗꯨꯗꯨꯒ ꯐ꯭ꯔꯤ ꯕꯁ ꯐꯦꯁꯤꯂꯤꯇꯤ ꯑꯃ ꯂꯩꯌꯦꯕ, ꯑꯟꯗꯔꯒ꯭ꯔꯥꯎꯟꯗꯒꯤ ꯍꯧꯖꯤꯛ ꯁꯕꯋꯦ ꯇꯧꯔꯒ ꯇꯣꯡꯉꯒ ꯆꯠꯇꯣꯏꯅꯦꯕ꯫ ꯑꯗꯨꯒꯤ ꯆꯠꯅꯕꯒꯤꯗꯃꯛꯇ ꯍꯧꯖꯤꯛ ꯕꯁ ꯃꯅꯥꯛꯇ ꯆꯠꯂꯤ, ꯑꯗꯨꯒ ꯁ꯭ꯇꯦꯁꯟ ꯑꯃ ꯀ꯭ꯔꯣꯁ ꯇꯧꯔꯀꯥꯟꯗ ꯑꯟꯗꯔꯒ꯭ꯔꯥꯎꯟꯗꯒꯤ ꯑꯃꯨꯛ ꯆꯠꯇꯣꯏꯅꯦ ꯁꯤꯇꯤꯗ꯫ ꯑꯗꯣ ꯍꯧꯖꯤꯛ ꯁꯤ ꯕꯁꯁꯤꯅꯦ, ꯁꯤꯁꯦ ꯇꯣꯡꯉꯒ ꯆꯠꯂꯅꯤ꯫ ꯁꯤꯁꯦ ꯑꯣꯏꯁꯇꯔ ꯆꯪꯕꯅꯦ꯫ ꯗꯕꯜ ꯗꯦꯀꯔꯅꯤ꯫ ꯑꯗꯨꯗꯨꯒ ꯁꯤꯅꯦ ꯕꯤꯒ ꯕꯦꯟꯁꯦ, world's largest and tallest four side wall clock꯫ Side ꯃꯔꯤꯃꯛꯅꯦ, ꯑꯗꯨꯒ ꯍꯧꯖꯤꯛ ꯀꯟꯁꯇ꯭ꯔꯛꯁꯟ ꯇꯧꯔꯤꯕꯀꯣ꯫ ꯁꯤꯁꯦ ꯆꯍꯤ 160 ꯁꯨꯔꯦ ꯁꯤꯒꯤ ꯘꯔꯤꯁꯦ꯫ ꯑꯗꯨꯗꯨꯒ ꯕꯤꯒ ꯕꯦꯟ ꯍꯥꯏꯕ ꯃꯃꯤꯡꯁꯦ ꯕꯦꯟꯖꯥꯃꯤꯟ ꯍꯣꯜꯗꯒꯤ ꯇꯧꯔꯒ ꯊꯣꯟꯈꯤꯕꯅꯦ꯫ ꯑꯗꯨꯒ ꯑꯁꯤꯗ ꯑꯥꯏ ꯂꯩꯔꯦ, ꯂꯟꯗꯟ ꯑꯥꯏ ꯂꯩꯔꯦ꯫ ꯑꯩ ꯍꯧꯖꯤꯛ ꯇ꯭ꯔꯦꯟꯗꯒꯤ ꯀꯨꯝꯊꯔꯦ, ꯑꯍꯥꯟꯕ ꯇꯣꯡꯉꯛꯄ ꯇ꯭ꯔꯦꯟꯗꯣ꯫ ꯑꯗꯨꯗꯨꯒ ꯍꯧꯖꯤꯛ ꯑꯃ ꯁꯤꯟꯕꯒꯤ ꯑꯃꯨꯛ ꯀꯥꯈꯠꯂꯤꯕꯀꯣ꯫ ꯀꯅꯥꯅꯣꯝ ꯂꯩꯔꯦ ꯁꯤꯗ꯫ ꯍꯜꯂꯣ꯫ ꯀꯅꯥꯅꯣ ꯁꯤꯕꯣ? ꯅꯪ ꯅꯃꯤꯡ ꯀꯩ ꯀꯧꯒꯦ? ꯅꯪ ꯅꯃꯤꯡ ꯀꯩ ꯀꯧꯒꯦ? Oh my God! ꯄꯩꯁꯥ ꯊꯥꯗꯔꯛꯑꯣꯌꯦ꯫ ꯔꯣꯕꯣꯠꯁꯦ ꯄꯩꯁꯥ ꯅꯤ ꯂꯩꯔꯦ꯫ No money, no honey. ꯃꯣꯏ ꯂꯨꯍꯣꯡꯕꯒꯤ ꯐꯣꯇꯣ ꯅꯝꯃꯤꯕꯀꯣ꯫ ꯅꯨꯄꯥ ꯃꯌꯥꯝꯁꯦ ꯏꯀꯥꯏꯔꯤꯁꯤ ꯌꯦꯡꯉꯨ꯫ From India. ꯆꯦꯟꯁꯤꯀꯣ, ꯃꯣꯏ ꯃꯃꯥꯡꯗ ꯑꯝꯇꯪ ꯑꯩ ꯆꯦꯟꯒꯦꯀꯣ꯫ One, two. Thank you. Hello. Hello. What's your name? My name is Asif. Oh, that's nice. Where are you from? I'm from India. Really? Yeah. Where? In India, Kerala. Kerala, എവിടാ? How you know Malayalam? Malayalam കുറച്ച് കുറച്ച്. എങ്ങനെ കുറച്ച് കുറച്ച് അറിയാം? എനിക്ക് ഇഷ്ടമാണ്. എനിക്ക് ഇഷ്ടമാണ്. എനിക്ക് ഇഷ്ടമാണ്. ഇഷ്ടമാണ്. മലയാളം കുറച്ച് കുറച്ച്. കൊച്ചി? കൊച്ചിയല്ല. കാലിക്കറ്റ്? കാലിക്കറ്റിനടുത്ത് മലപ്പുറം. എവിടാ? മലപ്പുറം. മലപ്പുറം. ആ, മലപ്പുറം. How you know Malayalam? നമസ്കാരം. നമസ്കാരം. ꯍꯦꯜꯂꯣ꯫ ꯃꯥꯁꯦ ꯏꯟꯗꯤꯌꯥꯗꯒꯤꯅꯦꯕ, ꯑꯗꯣ ꯑꯩ ꯃꯂꯌꯥꯂꯝ ꯈꯔ ꯈꯔ ꯑꯟꯗꯔꯁꯇꯦꯟ ꯇꯧꯋꯦꯕ, ꯈꯪꯕ꯭ꯔꯥ? Happy Onam. Same to you. I have one song for you. This is Onam. Onam പെണ്ണേ, ഓണം പെണ്ണേ. And one more. This is, you know Mammootty? Yeah, I know. Okay, Mammootty. I will tell you. I'm a great fan of Mammootty. Really? Yeah. Okay. Juice, juice, juice. മമ്മൂട്ടിക്ക ജ്യൂസ്. മമ്മൂട്ടിക്ക ഇഷ്ടപ്പെട്ട മമ്മൂട്ടിക്ക ജ്യൂസ്. This is the coolest place ever. ꯑꯗꯣ ꯁꯨꯛꯌꯧ ꯌꯧꯗ꯭ꯔꯦ꯫ ꯏꯚꯟ ꯄꯨꯡ 1ꯃꯨꯛ ꯐꯥꯖꯤꯜꯂꯛꯑꯦꯕ꯫ ꯃꯣꯏ ꯃꯌꯥꯝꯅ, ꯃꯣꯏ ꯁꯥꯏꯒꯤ ꯃꯤꯈꯩꯅ ꯌꯧꯗꯣꯔꯦ ꯌꯧꯗꯣꯔꯦ ꯍꯥꯏ ꯁꯨꯛꯌꯧ ꯌꯧꯗꯦꯕ꯫ ꯑꯗꯣ ꯌꯥꯝ ꯊꯤꯅ ꯋꯥꯁꯜꯂꯛꯑꯦꯕ ꯍꯧꯖꯤꯛꯁꯦ, ꯈꯪꯕ꯭ꯔꯥ ꯑꯩꯈꯣꯏ? ꯑꯗꯨꯒ ꯁꯤꯒꯤ ꯂꯟꯗꯟ ꯕ꯭ꯔꯤꯖꯁꯦ ꯌꯧꯅꯕ ꯍꯣꯠꯅꯕꯗ ꯕ꯭ꯔꯤꯖ ꯑꯣꯜꯃꯣꯁ ꯀꯌꯥꯃꯨꯛ ꯂꯥꯜꯂꯦ? 5 ꯇꯨ 6, ꯑꯣꯜꯃꯣꯁ 5 ꯇꯨ 6ꯃꯨꯛ ꯂꯥꯜꯂꯦ꯫ ꯑꯗꯣ ꯁꯨꯡꯌꯧ ꯌꯧꯕ ꯅꯥꯏꯗꯦ꯫ ꯑꯗꯣ ꯀꯔꯝ ꯀꯥꯟꯗ ꯌꯧꯗꯣꯏꯅꯣ ꯉꯥꯏꯔꯁꯤꯀꯣ꯫ ꯊꯦꯡꯉꯁꯨ ꯊꯦꯡꯅ ꯑꯗꯨꯝ ꯌꯧꯅꯕꯗꯤ ꯆꯠꯀꯅꯤꯕ꯫ ꯃꯐꯝ ꯈꯨꯐꯖꯁꯦ ꯂꯩꯇ꯭ꯔꯦ꯫ ꯌꯧꯗꯣꯔꯤꯕ꯫ ꯑꯗꯣ ꯌꯥꯝ ꯋꯥꯅ ꯍꯣꯠꯅꯔ ꯂꯥꯛꯆꯕꯅꯦꯕ꯫ ꯑꯗꯨꯒ ꯕ꯭ꯔꯤꯖꯇꯣ ꯍꯧꯖꯤꯛ ꯕ꯭ꯔꯤꯖ ꯑꯅꯤ ꯈꯛꯇ ꯉꯥꯏꯔꯦ꯫ ꯑꯅꯤꯁꯦ ꯂꯥꯟꯊꯣꯛꯑꯒꯅꯦ ꯇꯥꯗ ꯑꯗꯨꯒ this is like so Italian, Italian, so Italian. ꯍꯧꯖꯤꯛꯀꯤ ꯁꯣ ꯏꯇꯥꯂꯤꯌꯟ ꯏꯇꯥꯂꯤꯌꯟ ꯔꯦꯁꯇꯨꯔꯦꯟ ꯃꯌꯥꯝꯗꯣ ꯀ꯭ꯔꯣꯁ ꯇꯧꯔꯕ ꯃꯇꯨꯡꯗ ꯁꯤꯁꯦ ꯃꯅꯨꯡꯅꯦꯕ, ꯑꯟꯗꯔꯒ꯭ꯔꯥꯎꯟ ꯂꯥꯜꯂꯒ ꯆꯠꯇꯣꯏꯅꯦꯕ, ꯈꯪꯕ꯭ꯔꯥ? ꯍꯧꯖꯤꯛꯀꯤ ꯕ꯭ꯔꯤꯖꯇꯣ ꯌꯧꯗꯣꯏꯅꯦꯕ꯫ ꯑꯗꯨꯗꯨꯒ ꯑꯗꯨ this is amazing. ꯁꯤꯁꯨ ꯕ꯭ꯔꯤꯖ ꯑꯃꯒꯤ ꯃꯈꯥꯅꯦꯕ, ꯑꯗꯨꯒ ꯈꯨꯐꯖ ꯑꯃ ꯇꯧꯋꯦ, ꯈꯪꯕ꯭ꯔꯥ? ꯁꯤ ꯃꯐꯝꯁꯤꯁꯨ꯫ ꯀꯥꯈꯠꯇꯕ꯫ ꯃꯥꯅ ꯂꯥꯛꯆꯕ ꯃꯐꯝꯗꯣ ꯑꯁꯥ ꯏꯕꯥꯅꯤ ꯑꯗꯣ ꯍꯧꯖꯤꯛ ꯎꯆꯤꯟ ꯅꯥꯆꯤꯟꯅ ꯌꯧꯔꯦ꯫ Somehow we managed to reach this place and it's lovely, wonderful. ꯑꯗꯨꯒ ꯑꯩꯈꯣꯏꯅ ꯑꯉꯥꯡ ꯑꯣꯏꯔꯤꯉꯩꯗꯒꯤ ꯁꯥꯟꯅꯗꯅ ꯂꯟꯗꯟ ꯕ꯭ꯔꯤꯖꯁꯤꯁꯀꯣ ꯂꯤꯟꯇꯜ ꯇꯧꯕꯗ ꯑꯁꯦꯡꯕꯒꯤ ꯌꯧꯔꯦ꯫ ꯑꯗꯣ ꯑꯩ ꯌꯥꯝ ꯍꯔꯥꯎꯋꯦ꯫ ꯑꯗꯨꯒ ꯃꯐꯝꯁꯦ ꯌꯥꯝ ꯊꯤꯅ ꯐꯖꯩꯌꯦ꯫ ꯁꯤꯁꯦ ꯇꯣꯇꯦꯜ ꯌꯔꯁ 46 ꯌꯔꯁ ꯁꯨꯔꯦ ꯁꯤꯒꯤ ꯕ꯭ꯔꯤꯖꯁꯦ꯫ ꯑꯗꯨꯕꯨ ꯁꯥꯕꯗꯤ ꯀꯨꯏꯔꯦꯕ ꯃꯣꯏꯅ ꯁꯥꯕꯁꯦ꯫ ꯑꯗꯨ ꯁꯥꯕ ꯂꯣꯏꯔꯕ ꯃꯇꯨꯡꯗ ꯃꯣꯏꯁꯦ ꯃꯩ ꯆꯥꯛꯈꯤꯕ꯫ ꯑꯗꯨꯗ ꯁꯥꯕ ꯀꯥꯡꯕꯨ ꯑꯗꯨꯒ ꯌꯦꯡꯕ ꯂꯥꯛꯄ ꯀꯥꯡꯕꯨꯗꯣ ꯑꯃꯨꯛꯇꯪ ꯃꯩ ꯌꯥꯝꯅ ꯄꯨꯔꯥ ꯍ꯭ꯌꯨꯖ ꯃꯦꯁꯤꯚ ꯐꯥꯌꯔ ꯇꯧꯈꯤꯕ꯫ ꯑꯗꯨꯗꯒꯤ ꯃꯤ 3000ꯃꯨꯛ ꯁꯤꯈꯤꯕ꯫ ꯑꯗꯨꯗꯒꯤꯁꯨ ꯍꯦꯟꯅ ꯐꯦꯃꯁ ꯑꯣꯏꯕꯅꯦ ꯁꯤ ꯃꯐꯝꯁꯦ, ꯇꯨꯔꯤꯁ ꯑꯦꯇ꯭ꯔꯦꯛꯁꯟ꯫ ꯑꯗꯨ ꯀꯃꯥꯏꯅ ꯇꯧꯗꯅ ꯀꯩꯗꯧꯗꯅ ꯃꯌꯥꯝ ꯃꯌꯥꯝ ꯃꯌꯥꯝꯅ ꯁꯤꯒꯤ ꯀꯚꯔꯦꯖ ꯇꯧꯔꯛꯄ ꯃꯇꯝꯗꯨꯗꯒꯤ ꯃꯤꯅ ꯍꯦꯟꯅ ꯄꯥꯝꯅꯈꯤꯕ ꯌꯥꯝ ꯐꯖꯕ ꯃꯐꯝ ꯑꯃꯅꯦ ꯍꯥꯏꯅ ꯑꯦꯛꯁꯄ꯭ꯂꯣꯔ ꯇꯧꯔꯛꯄꯅꯦ꯫ ꯑꯗꯨꯗꯨꯒ ꯁꯤꯁꯦ ꯇꯣꯇꯦꯜ 890 ꯐꯤꯠ ꯇꯣꯜ ꯋꯥꯡꯉꯦꯕꯀꯣ꯫ ꯁꯤꯁꯦ 889 ꯐꯤꯠ ꯋꯥꯡꯉꯦ꯫ ꯑꯗꯨꯗꯨꯒ ꯁꯤꯗ ꯆꯦꯜꯂꯤꯕ ꯁꯃꯨꯗ꯭ꯔꯁꯤꯅ ꯊꯦꯝꯁ ꯔꯤꯚꯔ ꯀꯧꯋꯦ꯫ ꯑꯗꯨꯒ ꯁꯤꯁꯦ ꯌꯧꯅꯕ ꯍꯣꯠꯅꯕꯗ ꯕ꯭ꯔꯤꯖ ꯃꯌꯥꯝ ꯃꯈꯜ ꯃꯈꯜ ꯂꯩ꯫ ꯑꯗꯨꯗꯨꯒ ꯁꯤꯁꯤꯅ ꯈ꯭ꯋꯥꯏꯗꯒꯤ ꯆꯥꯎꯕ ꯕ꯭ꯔꯤꯖꯅꯦ꯫ ꯑꯗꯨꯗꯨꯒꯤꯅꯦ ꯁꯤꯁꯦ ꯃꯌꯥꯝꯅ ꯂꯟꯗꯟ ꯕ꯭ꯔꯤꯖ ꯍꯥꯏꯅ ꯐꯥꯎꯔꯤꯁꯦ꯫ ꯑꯗꯨꯒ ꯁꯤ ꯌꯧꯗ꯭ꯔꯤꯉꯩ ꯃꯃꯥꯡꯗ ꯑꯣꯜ ꯂꯟꯗꯟ ꯕ꯭ꯔꯤꯖ ꯍꯥꯏꯅ ꯑꯃꯁꯨ ꯂꯩꯌꯦ꯫ ꯑꯗꯣ ꯃꯌꯥꯝ ꯁꯤ ꯃꯐꯝꯗ ꯁꯣꯏꯗꯅ ꯌꯦꯡꯕ ꯂꯥꯛꯄꯤꯌꯣ꯫ ꯑꯗꯨꯒ ꯃꯌꯥꯝꯁꯤꯗ ꯍꯅꯤꯃꯨꯟ ꯂꯥꯛꯄ ꯀꯩꯗꯧꯕ ꯃꯌꯥꯝ ꯑꯃꯁꯨ ꯂꯥꯛꯑꯦ꯫ ꯉꯁꯥꯏ ꯂꯝꯕꯤꯗ ꯊꯦꯡꯅꯈꯤꯕ ꯃꯌꯥꯝꯗꯣ ꯑꯗꯨꯗꯤ ꯑꯩꯈꯣꯏꯒꯤ ꯖꯁ 10% ꯈꯛꯇꯪꯅꯦ꯫ ꯑꯗꯨꯗ ꯑꯩꯅ ꯆꯠꯅ ꯆꯠꯅ ꯅꯨꯡꯉꯥꯏꯃꯟꯈꯤꯗꯅ ꯑꯩ ꯚꯤꯗꯤꯑꯣ ꯅꯝꯕ ꯐꯅꯌꯥꯝ ꯀꯥꯎꯕ ꯉꯥꯛꯇꯅꯦ꯫ ꯑꯗꯨꯒ ꯅꯨꯡꯉꯥꯏꯕꯗꯤ ꯃꯅꯨꯡꯗꯨꯗ ꯂꯣꯏꯅ ꯌꯥꯎꯈ꯭ꯔꯦ꯫ ꯑꯗꯣ ꯃꯌꯥꯝꯅ ꯎꯗꯕꯒꯤ ꯋꯥꯅꯦ꯫ ꯑꯗꯨ ꯑꯣꯏꯔꯒꯁꯨ ꯑꯩꯒꯤ ꯅꯨꯡꯉꯥꯏꯕꯁꯦ ꯈꯤꯇꯪ 10% ꯃꯌꯥꯝꯗ ꯁꯤꯌꯔ ꯇꯧꯒꯦ꯫ ꯑꯗꯨ ꯚꯤꯗꯤꯑꯣꯁꯦ ꯌꯦꯡꯉꯣ, ꯑꯦꯟꯖꯣꯏ ꯇꯧꯋꯣ꯫ Thank you so much. I love you all. ꯅꯪꯒ ꯑꯍꯥꯟꯕ ꯎꯅꯕꯁꯤꯗ ꯑꯁꯨꯝꯅ ꯏꯕꯥꯅꯤ ꯀꯣꯏꯃꯤꯟꯅꯕꯁꯦ ꯈꯜꯂꯨꯗꯦ ꯑꯁꯨꯝꯅ ꯑꯣꯏꯔꯛꯀꯅꯤ꯫ ꯀꯌꯥꯗ ꯅꯨꯡꯉꯥꯏꯔꯕ ꯉꯁꯤ꯫ ꯁꯤꯁꯦ ꯃꯣꯏꯒꯤ ꯂꯤꯐꯁꯦ ꯌꯥꯝ ꯊꯤꯅ ꯋꯥꯡꯉꯦꯕꯀꯣ꯫ ꯋꯥꯡꯕꯁꯤꯗ ꯔꯥꯏꯠ ꯁꯥꯏꯗꯇ ꯂꯣꯏꯅ ꯂꯦꯞꯀꯗꯧꯕ꯫ ꯁꯤꯁꯦ ꯌꯥꯝꯅ ꯁ꯭ꯇ꯭ꯔꯤꯛꯂꯤ ꯃꯣꯏꯅ ꯐꯣꯂꯣ ꯇꯧꯋꯦ ꯁꯤꯒꯤ ꯔꯨꯜꯁꯦ꯫ ꯑꯗꯨꯒ ꯂꯦꯐ ꯁꯥꯏꯗꯇ ꯃꯤ ꯊꯨꯅ ꯆꯠꯀꯗꯕ ꯃꯤꯈꯩ ꯈꯔ ꯑꯗꯨꯝ ꯃꯣꯏꯒꯤ ꯁ꯭ꯄꯦꯁ ꯄꯤꯕꯒꯤ ꯋꯥꯅꯦ꯫ ꯑꯗꯨꯗꯨꯅ ꯁꯤꯗꯁꯨ ꯃꯣꯏꯅ ꯊꯥꯏꯌꯦ, "Stand on the right side." ꯍꯧꯖꯤꯛ ꯆꯠꯄ ꯌꯥꯕ ꯆꯠꯂꯨꯔꯒ ꯍꯜꯂꯛꯑꯦ ꯂꯟꯗꯟ ꯕ꯭ꯔꯤꯖ ꯁ꯭ꯇꯦꯁꯟ꯫ ꯑꯗꯨꯗꯨꯒ ꯀꯔꯝꯕ ꯁ꯭ꯇꯦꯁꯟꯗ ꯇꯣꯡꯒꯗꯣꯏꯕꯅꯣ ꯍꯥꯏꯕꯗꯨꯗꯤ ꯈꯪꯗ꯭ꯔꯤ꯫ ꯃꯐꯝ ꯑꯍꯨꯝ ꯊꯣꯛꯅ ꯇꯣꯡꯗꯣꯔꯤꯕꯅꯤ꯫ Change for the Circle and Station line. Exit for Westminster Abbey and Houses of Parliament. ꯌꯧꯔꯕꯣ? ꯁꯤꯁꯦ ꯌꯦꯡꯉꯣ꯫ ꯑꯩꯅ ꯅꯍꯥꯟ ꯐ꯭ꯔꯦꯡꯛꯐꯔꯠꯇ ꯆꯠꯄꯗ ꯎꯠꯈꯤꯕ ꯁꯥꯏꯀꯜ ꯃꯌꯥꯝꯗꯣ, ꯑꯗꯣ ꯁꯤꯒꯤ, ꯂꯥꯏꯛ, ꯂꯟꯗꯟꯁꯦ one of the biggest city in Europeꯅꯦꯕꯀꯣ꯫ ꯑꯗꯨꯒ ꯍꯧꯔꯛꯐꯝ ꯍꯥꯏꯒꯗ꯭ꯔꯥ, ꯁꯤꯁꯤꯅ ꯍꯦꯟꯅ ꯍꯧꯔꯛꯑꯝꯒꯅꯤꯕ ꯁꯦꯡꯅ ꯍꯥꯏꯔꯗꯤ꯫ ꯑꯗꯨ ꯃꯣꯏꯒꯤꯁꯨ ꯂꯩꯌꯦꯕ ꯁꯤꯗ, ꯑꯦꯟꯖꯣꯏ ꯗ ꯔꯥꯏꯗ ꯇꯧꯔꯒ, "Follow Standard Cycle for the chance to win prize." ꯑꯗꯨꯒ ꯄ꯭ꯔꯥꯏꯖꯀꯁꯨ ꯃꯌꯥꯝ ꯊꯝꯃꯦ꯫ ꯑꯗꯨꯒ ꯁꯥꯏꯀꯜ ꯃꯌꯥꯝꯁꯦ ꯌꯦꯡꯉꯣ, ꯁꯤꯁꯦ ꯁꯥꯏꯀꯜꯁꯤꯡꯁꯦ ꯂꯧꯔꯕ ꯃꯇꯨꯡꯗ ꯁꯤꯗꯒꯤ ꯂꯧꯔꯒ ꯅꯪ ꯀꯥꯔꯠꯇꯨꯅ ꯁ꯭ꯋꯥꯏꯞ ꯇꯧꯔꯒ ꯅꯠꯇ꯭ꯔꯒ ꯑꯦꯄ꯭ꯂꯤꯀꯦꯁꯟꯗꯣ ꯗꯥꯎꯟꯂꯣꯗ ꯇꯧꯔꯒ ꯁꯤꯁꯦ ꯑꯦꯅꯤꯋꯦꯔ ꯑꯔꯥꯎꯟ ꯗ ꯁꯤꯇꯤ ꯊꯧꯕ ꯌꯥꯏꯑꯕ꯫ ꯑꯗꯨꯗꯨꯒ ꯁꯤ ꯊꯧꯔꯒ ꯑꯗꯨꯝ ꯆꯠꯇꯣꯏꯅꯦꯕ ꯅꯪ ꯀꯣꯏꯕ꯫ ꯑꯗꯣ I guess this is the best, a very good idea, of course. ꯑꯗꯣ ꯁꯤꯁꯤ ꯁꯥꯏꯀꯜꯁꯤꯗ ꯆꯠꯂꯣ, ꯅꯠꯇ꯭ꯔꯒ ꯁꯤꯗ ꯃꯣꯏꯒꯤ ꯗꯕꯜ ꯗꯦꯛ ꯕꯁꯁꯦ, ꯁꯤ ꯆꯦꯜꯂꯤꯁꯦ, ꯁꯤꯁꯤꯁꯨ ꯌꯥꯝ ꯆꯦꯜꯂꯦ꯫ This is like one of the most famous and icon of London. ꯑꯗꯣ ꯑꯩꯈꯣꯏ ꯃꯌꯥꯝꯁꯦ ꯇꯧꯁꯤꯀꯣ꯫ ꯏꯐ ꯑꯩꯅ ꯉꯝꯖꯔꯗꯤ, ꯑꯥꯏ ꯋꯤꯁ ꯑꯩ ꯁꯤꯒꯤ ꯁꯥꯏꯀꯜꯁꯦ ꯂꯣꯏꯅ ꯄꯨꯔ ꯂꯥꯛꯑꯒ ꯃꯅꯤꯄꯨꯔꯗ ꯍꯧꯍꯟꯒꯦ꯫ ꯅꯣꯏ ꯃꯌꯥꯝ ꯀꯩ ꯍꯥꯏꯅꯤꯡꯉꯤ? Cheers. This is British style. ꯁꯤꯒꯤ ꯑꯩꯒꯤ ꯃꯅꯤꯡꯗ ꯎꯔꯤꯕ ꯁꯤꯒꯤ ꯁ꯭ꯀꯜꯞꯆꯔꯁꯦ, ꯃꯣꯏꯒꯤ ꯕ꯭ꯔꯤꯇꯤꯁ ꯀꯥꯡꯕꯨꯒ ꯖꯔꯃꯅꯤ ꯀꯥꯡꯕꯨꯒ, ꯅꯥꯖꯤ ꯖꯔꯃꯅꯤꯒꯤ ꯃꯇꯝꯗ ꯃꯣꯏ ꯂꯥꯟ ꯇꯧꯈꯤꯕꯩꯅꯤ, ꯍꯤꯠꯂꯔ ꯀꯩꯀꯩ ꯃꯌꯥꯝ ꯇꯧꯈꯤꯕꯩꯅꯦ꯫ ꯑꯗꯨꯁꯨ 1939ꯗ, 1940 ꯑꯗꯨꯋꯥꯏꯗ ꯍꯤꯠꯂꯔꯅ ꯑꯣꯀꯨꯄꯥꯏ ꯇꯧꯈꯤꯕ ꯁꯤꯒꯤ ꯃꯐꯝꯁꯦ꯫ ꯑꯩ ꯐꯖꯅꯗꯤ ꯈꯪꯗꯦꯀꯣ, ꯑꯗꯨꯗꯨꯒ ꯑꯩꯅ ꯍꯥꯏꯐꯦꯠ ꯆꯥꯎꯔꯥꯛꯄ ꯁꯤꯒꯤ ꯃꯅꯤꯡꯒꯤꯁꯤꯗ ꯄꯥꯕꯗ ꯌꯥꯎꯕꯅꯦ꯫ ꯑꯗꯨꯗꯨꯒ ꯁꯤꯒꯤ ꯃꯐꯝꯗꯁꯨ ꯑꯃ, ꯁꯤꯗꯁꯨ ꯑꯃ ꯂꯩ ꯃꯅꯤꯡꯗ꯫ ꯁꯤꯗꯁꯨ ꯑꯃ ꯂꯩ꯫ ꯁꯤꯗ ꯍꯤꯠꯂꯔꯒꯤ ꯀꯥꯡꯕꯨꯈꯩ ꯂꯣꯏ ꯌꯥꯎꯔꯦ꯫ ꯑꯩꯈꯣꯏꯒꯤ ꯅꯨꯄꯤ ꯂꯥꯜꯗ ꯑꯗꯨꯃꯥꯏꯅ ꯇꯧꯕ ꯑꯗꯨꯃꯥꯏꯅ ꯃꯣꯏꯒꯤꯁꯨ ꯅꯨꯄꯤ ꯃꯌꯥꯝꯒ ꯐꯥꯏꯠ ꯇꯧꯋꯦꯕ, ꯑꯥꯔꯃꯤ ꯃꯌꯥꯝꯒ, ꯑꯗꯨ ꯃꯌꯥꯝꯁꯨ ꯂꯣꯏꯅ ꯌꯥꯎꯋꯦ꯫ ꯑꯗꯨꯗꯨꯒ ꯑꯩꯒꯤ ꯍꯦꯛ ꯃꯅꯤꯡꯁꯤꯗ ꯍꯧꯖꯤꯛꯀꯤ ꯊꯦꯝꯁ ꯔꯤꯚꯔ ꯂꯩꯔꯦ ꯁꯤꯗꯩꯁꯤꯗ, ꯊꯦꯝꯁ ꯔꯤꯚꯔ꯫ ꯑꯩꯈꯣꯏꯅ ꯕ꯭ꯔꯤꯖ ꯊꯤꯅꯕ ꯍꯣꯠꯅꯕꯗ ꯁꯤꯗ ꯌꯥꯝ ꯐꯖꯕ ꯁ꯭ꯇꯦꯆꯨ ꯑꯃꯁꯨ ꯂꯩꯔꯦ꯫ ꯀꯔꯝ ꯀꯥꯟꯗ ꯌꯧꯗꯣꯏꯅꯣ ꯈꯪꯗꯦ꯫ ꯑꯩ ꯍꯧꯖꯤꯛꯇ ꯇ꯭ꯔꯦꯟꯗꯒꯤ ꯀꯨꯝꯃꯛꯇ ꯉꯥꯏꯅꯦꯕ, ꯑꯗꯨꯗꯨꯒ ꯅꯣꯡ ꯀꯟꯅ ꯆꯨꯊꯔꯛꯑꯦꯕ꯫ ꯆꯠꯀꯗꯕ ꯃꯐꯝꯁꯨ ꯃꯌꯥꯝ ꯋꯥꯠꯂꯤ, ꯑꯗꯨꯒ ꯁꯤ ꯃꯐꯝꯁꯦ ꯉꯥꯏꯍꯥꯛꯇꯪ ꯁ꯭ꯇꯣꯞ ꯇꯧꯕꯅꯦ꯫ ꯃꯅꯤꯡꯗ ꯍꯧꯖꯤꯛ ꯏꯃꯥꯟꯅꯕꯤ ꯑꯃ ꯆꯣꯡꯈꯠ ꯂꯩꯔꯝꯃꯦ꯫ ꯌꯥꯝ ꯅꯥꯟꯅ ꯆꯣꯡꯈꯠꯄꯤꯈꯤ꯫ ꯁꯦ꯫ ꯆꯣꯡꯈꯠꯄ ꯉꯝꯗꯦ ꯑꯗꯨꯒꯤꯅꯦ꯫